ꯀꯩꯅꯣꯅꯦ ꯂꯣꯏꯁꯤꯜꯂꯛꯄꯁꯤꯗꯅꯦꯀꯣ ꯃꯌꯥꯝꯒꯤ ꯃꯐꯝꯗ ꯀꯔꯤꯒꯨꯝꯕ ꯈꯔ ꯍꯥꯏꯖꯔꯝꯒꯦ ꯃꯗꯨꯗꯤ ꯑꯩꯈꯣꯏ ꯅꯨꯡꯁꯤ ꯆꯥꯟꯅꯅ ꯍꯤꯡꯃꯤꯟꯅꯔꯤꯗꯅꯀꯣ ꯅꯨꯡꯁꯤ ꯆꯥꯟꯅꯅ ꯍꯤꯡꯃꯤꯟꯅꯔꯤꯉꯩꯁꯤꯗ ꯀꯣ ꯑꯩꯅ ꯍꯥꯏꯕꯗꯤ ꯇꯣꯈꯥꯏ ꯇꯥꯖꯒꯦ ꯀꯥꯏꯅ ꯍꯥꯏꯔꯛꯄ ꯃꯤꯑꯣꯏ ꯑꯗꯣ ꯑꯩꯅ ꯍꯥꯏꯔꯤꯁꯤꯅꯤ ꯂꯦꯝꯅ ꯁꯨꯡꯊꯥ ꯊꯥꯔꯣꯏ ꯊꯥꯔꯣꯏꯗꯤ ꯊꯥꯔꯣꯏ ꯑꯩꯅ ꯀꯣ ꯁꯨꯡꯊꯥ ꯊꯥꯔꯣꯏ ꯅꯨꯡꯁꯤ ꯆꯥꯟꯅꯅ ꯄꯨꯟꯅ ꯍꯤꯡꯃꯤꯟꯅꯒꯗꯕꯅꯤ ꯄꯨꯟꯅ ꯆꯥꯃꯤꯟ ꯊꯛꯃꯤꯟꯅꯒꯗꯕꯅꯤ ꯇꯣꯈꯥꯏ ꯇꯥꯕ ꯃꯤꯗꯣ ꯇꯣꯈꯥꯏ ꯇꯥꯒꯦ ꯍꯥꯏꯔꯛꯄ ꯃꯤꯗꯣ ꯑꯩꯅ ꯍꯥꯏꯔꯤꯁꯤꯅꯤ ꯂꯦꯝꯅ ꯊꯥꯔꯣꯏ ꯁꯨꯡꯊꯥ ꯊꯥꯔꯣꯏ ꯊꯥꯔꯣꯏꯗꯤ ꯑꯩꯅ ꯊꯥꯔꯣꯏ ꯑꯗꯨꯅ ꯃꯇꯝ ꯄꯨꯝꯅꯃꯛꯇ ꯃꯌꯥꯝ ꯀꯣ ꯅꯨꯡꯁꯤ ꯆꯥꯟꯅꯅ ꯄꯨꯟꯅ ꯍꯤꯡꯃꯤꯟꯅꯁꯤ ꯇꯣꯈꯥꯏ ꯇꯥꯕ ꯑꯃꯠꯇ ꯌꯥꯔꯣꯏ ꯈꯪꯉꯦꯀꯣ ꯌꯥꯔꯦ ꯌꯥꯔꯦ ꯑꯩ ꯂꯣꯏꯁꯤꯜꯂꯒꯦ ꯑꯩ ꯈꯅꯥꯎꯁꯤꯁꯨ ꯌꯥꯝ ꯋꯥꯔꯦ ꯀꯣ ꯀꯪꯕꯗ ꯂꯣꯏꯔꯦ ꯉꯁꯥꯏꯗꯒꯤ ꯉꯥꯡꯉꯛꯄꯒꯤ ꯑꯗꯨꯅ ꯃꯌꯥꯝ ꯁ꯭ꯋꯥꯏꯗ ꯂꯣꯏꯁꯤꯟꯖꯔꯒꯦ ꯃꯌꯥꯝꯁꯨ ꯌꯨꯝ ꯌꯨꯝ ꯆꯠꯂꯒ ꯆꯥꯛ ꯆꯥꯊꯣꯛꯄꯤꯔꯨꯔꯣ ꯀꯣ ꯑꯣꯀꯦ ꯕꯥꯏ ꯀꯔꯤꯅꯣ ꯍꯥꯏꯕꯅꯤꯗ ꯉꯁꯥꯏ ꯍꯅꯨꯕꯗꯨꯅ ꯉꯥꯡꯉꯤꯗꯣ ꯑꯩꯗ ꯁꯨꯡꯇꯥ ꯇꯥꯅꯤꯡꯗ꯭ꯔꯕꯅꯦꯕ ꯅꯥꯁꯦ ꯇꯥꯀꯨꯡꯁꯦ ꯃꯦꯟꯖꯜꯂ ꯈꯥꯡꯕꯅꯦ ꯁꯨꯡꯇꯥ ꯇꯥꯅꯤꯡꯗꯦ ꯃꯥꯅ ꯉꯥꯡꯕꯗꯣ ꯀꯔꯤꯒꯤ ꯇꯣꯉꯥꯟ ꯆꯥꯕ ꯌꯥꯔꯣꯏ ꯍꯥꯏꯕ꯭ꯔꯥꯅꯦ ꯀꯔꯤꯁꯨ ꯀꯥꯟꯅꯗꯕꯗ ꯃꯌꯥꯝ ꯄꯨꯟꯁꯤꯜꯂꯒ ꯅꯨꯡꯁꯤ ꯆꯥꯟꯅꯅ ꯂꯩꯔꯒ ꯀꯩꯗꯧꯗꯣꯏꯅꯣ ꯍꯥꯏꯕꯅꯤꯗ ꯑꯩ ꯄꯥꯝꯗꯦ ꯃꯌꯥꯝ ꯄꯨꯟꯅ ꯅꯨꯡꯁꯤ ꯆꯥꯟꯅꯅ ꯂꯩꯕ ꯑꯩ ꯁꯨꯡꯄꯥꯝ ꯄꯥꯝꯗꯦ ꯆꯥꯒꯅꯤ ꯑꯩ ꯇꯣꯉꯥꯟ ꯁꯣꯏꯗꯅ ꯆꯥꯒꯅꯤ ꯇꯣꯉꯥꯟ ꯆꯥꯗꯕ ꯁꯨꯡꯌꯥ ꯌꯥꯗꯦ ꯃꯈꯣꯏꯗꯒꯤ ꯑꯩ ꯇꯣꯉꯥꯟ ꯆꯥꯒꯦꯅ ꯍꯥꯏꯒꯅꯦꯕ ꯑꯩ ꯍꯧꯖꯤꯛ ꯃꯇꯝꯁꯤꯗꯕꯨ ꯅꯨꯡꯁꯤ ꯆꯥꯟꯅꯅ ꯂꯩꯔꯒ ꯀꯩꯗꯧꯗꯣꯏꯅꯣ ꯍꯥꯏꯕꯅꯤꯗ ꯑꯇꯩ ꯀꯔꯤ ꯀꯥꯟꯅꯕ ꯄꯨꯔꯛꯇꯣꯏꯅꯣ ꯍꯥꯏꯕꯅꯤꯗ ꯃꯤ ꯃꯆꯤꯟ ꯃꯅꯥꯎꯒꯤ ꯄꯣꯛꯃꯤꯟꯅꯕ ꯃꯆꯤꯟ ꯃꯅꯥꯎꯕꯨꯛꯇ ꯂꯝꯒꯤ ꯊꯥꯡ ꯌꯥꯅꯔꯀꯥꯟꯁꯤꯗ ꯏꯁ ꯅꯨꯡꯁꯤ ꯆꯥꯟꯅꯅ ꯂꯩꯕ ꯀꯥꯏꯅ ꯑꯁꯦꯡꯕꯒꯤꯁꯨꯅꯦ ꯑꯩꯁꯨ ꯁꯨꯡꯉꯝꯃꯦ ꯉꯝꯃꯔꯣꯏ ꯑꯩꯁꯨ ꯍꯥꯏꯔꯤꯁꯤꯅꯤ ꯑꯩꯁꯨ ꯍꯥꯏꯒꯅꯤ ꯇꯣꯉꯥꯟ ꯆꯥꯒꯦꯅ ꯍꯥꯏꯒꯅꯤ ꯀꯩꯗꯧꯕꯒꯤ ꯍꯥꯏꯔꯣꯏ ꯀꯔꯤꯒꯤ ꯅꯨꯡꯁꯤ ꯆꯥꯟꯅꯅ ꯂꯩꯕ ꯑꯗꯨꯅꯤ ꯑꯩꯅ ꯍꯥꯏꯔꯤꯕꯁꯤꯅꯤ ꯑꯩꯈꯣꯏꯅꯦ ꯇꯣꯉꯥꯟ ꯆꯥꯗꯕ ꯁꯨꯡꯌꯥ ꯌꯥꯗꯕꯅꯤ ꯈꯪꯒꯤꯗꯅ ꯂꯧꯁꯤꯡ ꯁꯤꯖꯤꯟꯅꯧ ꯅꯀꯣꯛꯇꯣ ꯁꯤꯖꯤꯟꯅꯧ ꯑꯩꯈꯣꯏꯒꯤ ꯆꯥꯔꯣꯟ ꯁꯨꯔꯣꯟꯒꯤꯅꯦ ꯂꯝ ꯊꯝꯍꯧꯗꯕ ꯌꯥꯄꯣꯟꯇꯦ ꯃꯈꯣꯏꯒ ꯀꯩꯗꯧꯗꯣꯏꯅꯣ ꯅꯨꯡꯁꯤ ꯆꯥꯟꯅꯅ ꯂꯩꯃꯤꯟꯅꯔ ꯀꯩꯗꯧꯗꯣꯏꯅꯣ ꯍꯥꯏꯕꯅꯤꯗ ꯑꯩꯈꯣꯏ ꯏꯄꯥ ꯏꯄꯨꯁꯤꯡꯗꯨꯅꯗꯤ ꯑꯩꯈꯣꯏꯒꯤ ꯂꯝꯅꯦ ꯍꯥꯏꯕ ꯑꯃ ꯊꯝꯕꯤꯔꯝꯗ꯭ꯔꯦꯗꯣ ꯑꯗꯨꯅꯅꯦ ꯍꯟꯗꯛꯀꯤ ꯃꯇꯥꯡꯁꯤꯗ ꯂꯝ ꯇꯥꯜꯍꯧꯒꯗꯕꯅꯤ ꯈꯪꯉꯦꯗꯅ ꯀꯣꯛ ꯁꯤꯖꯤꯟꯅꯧ ꯈꯪꯉꯦꯗꯅ ꯀꯣꯛ ꯁꯤꯖꯤꯟꯅꯧ ꯍꯥꯏꯔꯤꯁꯤꯅꯤ ꯐꯔꯦꯅꯦ ꯑꯗꯨꯗꯤ ꯍꯌꯦꯡꯗꯒꯤ ꯍꯦꯛꯇ ꯇꯣꯉꯥꯟ ꯆꯥꯔꯁꯤꯅꯦ ꯑꯗꯨꯗꯤ ꯑꯩꯈꯣꯏꯒꯤ ꯂꯝ ꯐꯪꯒꯅꯤꯀꯣ ꯑꯣꯍꯣ ꯌꯥꯝ ꯍꯔꯥꯎꯏꯗ ꯑꯩꯗꯤ ꯑꯣꯍꯣ ꯅꯠꯇꯦꯅꯦ ꯏꯕꯦꯝꯃ ꯍꯌꯦꯡ ꯀꯅꯥꯅ ꯀꯔꯤ ꯊꯣꯛꯀꯦꯁꯨ ꯈꯪꯄꯣꯟꯇꯦ ꯌꯥꯝ ꯍꯔꯥꯎꯔꯨꯒꯤꯅꯨ ꯏꯕꯦꯝꯃ ꯀꯨꯀꯤꯂꯦꯟ ꯌꯥꯝꯅ ꯄꯥꯝꯕ꯭ꯔꯥꯕꯨ ꯀꯨ ꯌꯧꯕ꯭ꯔꯥ ꯈꯪꯄꯣꯟꯇꯦ ꯈꯪꯉꯦꯗꯅ ꯀꯨꯀꯤꯂꯦꯟ ꯃꯊꯛꯀꯤ ꯀꯨꯀꯤꯂꯦꯟꯗꯣ ꯑꯗꯨ ꯌꯧꯕ꯭ꯔꯥ ꯈꯪꯄꯣꯟꯇꯦ ꯀꯣꯛ ꯁꯤꯖꯤꯟꯅꯧ ꯍꯥꯏꯈꯤꯅꯤ ꯑꯩꯅ ꯀꯣꯛ ꯁꯤꯖꯤꯟꯅꯧ ꯀꯣ ꯍꯣꯏꯅꯦ ꯆꯨꯝꯃꯤꯅꯦ ꯀꯣꯛ ꯁꯤꯖꯤꯟꯅꯗꯕ ꯁꯨꯡꯌꯥꯃꯛ ꯌꯥꯗ꯭ꯔꯦ ꯀꯣꯛ ꯁꯤꯖꯤꯟꯅꯔꯒꯦ ꯑꯩ ꯂꯩꯕꯥꯛ ꯑꯁꯤꯗ ꯑꯁꯨꯛ ꯅꯨꯡꯁꯤ ꯆꯥꯟꯅꯅ ꯂꯩꯔꯤꯕꯁꯤꯗ ꯀꯔꯝꯕ ꯃꯤꯑꯣꯏꯁꯤꯡꯅꯣꯕ ꯇꯣꯉꯥꯟ ꯆꯥꯒꯦꯅ ꯍꯥꯏꯔꯤꯕꯁꯦ ꯅꯈꯣꯏ ꯃꯌꯥꯝꯁꯤꯒꯤ ꯃꯔꯛꯇ ꯌꯥꯎꯕ꯭ꯔꯥ ꯇꯣꯉꯥꯟ ꯆꯥꯒꯦ ꯍꯥꯏꯔꯤꯕ ꯃꯤꯑꯣꯏꯗꯣ ꯊꯣꯛꯂꯛꯎ ꯋꯥꯔꯤ ꯁꯥꯁꯤꯅꯦ ꯑꯣ ꯇꯣꯉꯥꯟ ꯆꯥꯒꯦ ꯍꯥꯏꯔꯤꯕ ꯃꯤꯗꯣ ꯑꯇꯩ ꯀꯅꯥꯁꯨ ꯅꯠꯇꯦ ꯀꯨꯀꯤꯅꯦ ꯀꯨꯀꯤ ꯇꯣꯉꯥꯟ ꯆꯥꯗꯧꯔꯕꯅꯤ ꯀꯥꯏꯗꯅꯅꯦ ꯃꯈꯣꯏꯒꯤ ꯂꯝꯅꯤ ꯀꯥꯏꯗꯅ ꯐꯛꯂꯣꯡꯅꯒꯅꯦ ꯂꯣꯏꯅꯃꯛ ꯈꯥꯖꯤꯜꯍꯧꯔꯕꯅꯤ ꯐꯅꯦꯛꯅꯋꯣ ꯀꯩꯌꯣ ꯌꯥꯝ ꯈꯜꯍꯧꯔꯕꯅꯤ ꯑꯁ ꯃꯤꯁ ꯌꯥꯝ ꯅꯥꯕꯅ ꯌꯦꯡꯉꯛꯇ꯭ꯔꯦ ꯇꯟꯗꯅ ꯀꯌꯥꯗ ꯎꯁꯤꯠꯇ꯭ꯔꯤꯕꯅꯣ ꯌꯦꯡꯉꯨꯅꯦ ꯀꯌꯥꯗ ꯎꯁꯤꯠꯇ꯭ꯔꯤꯕꯅꯣꯕ ꯑꯩꯅ ꯍꯥꯏꯗꯔꯣ ꯅꯈꯣꯏꯗ ꯂꯩꯕꯥꯛ ꯑꯁꯤꯗ ꯂꯩꯔꯒꯗꯤ ꯄꯨꯟꯅ ꯅꯨꯡꯁꯤ ꯆꯥꯟꯅꯅ ꯍꯤꯡꯃꯤꯟꯅꯒꯗꯕꯅꯦꯅ ꯍꯥꯏꯗꯕ꯭ꯔꯣ ꯑꯩꯅ ꯍꯥꯏꯒꯤꯗ꯭ꯔꯣ ꯃꯃꯥꯡꯗ ꯇꯣꯈꯥꯏ ꯇꯥꯒꯦ ꯍꯥꯏꯔꯛꯄ ꯃꯤꯑꯣꯏꯗꯣ ꯑꯩꯅ ꯀꯩꯗꯧꯒꯦ ꯌꯦꯡꯉꯨ ꯍꯥꯏꯗꯅ ꯍꯥꯏꯒꯤꯗꯕ꯭ꯔോ ꯐꯩ ꯈꯪꯅꯤꯗꯅ ꯀꯨꯀꯤ ꯍꯥꯏꯔꯤꯕ ꯖꯥꯇꯤꯗꯣ ꯂꯩꯕꯥꯛ ꯑꯁꯤꯗꯒꯤ ꯀꯥꯎꯔꯒ ꯇꯥꯟꯊꯣꯛꯀꯣ ꯑꯩꯒꯤ ꯑꯣꯔꯗꯔꯅꯤ ꯈꯪꯉꯦꯗꯅ ꯇꯥꯟꯊꯣꯛꯀꯣ ꯍꯧꯖꯤꯛꯃꯛ ꯀꯔꯤ ꯊꯣꯛꯑꯦ ꯍꯧꯖꯤꯛꯇꯤ ꯑꯩꯅ ꯅꯍꯥꯟꯅ ꯍꯥꯏꯗ꯭ꯔꯣ ꯁꯤ ꯊꯣꯛꯀꯅꯤꯅ ꯇꯣꯉꯥꯟ ꯆꯥꯕꯒꯤ ꯋꯥꯔꯤꯁꯦ ꯅꯪꯅ ꯍꯦꯛꯇ ꯍꯧꯔꯛꯄꯅꯤꯅꯦ ꯅꯍꯥꯟꯅ ꯇꯣꯉꯥꯟ ꯆꯥꯒꯦ ꯍꯥꯏꯔꯝꯗ꯭ꯔꯗꯤ ꯅꯨꯡꯉꯥꯏꯅ ꯂꯩꯔꯝꯒꯗꯕ ꯇꯣꯉꯥꯟ ꯆꯥꯒꯦ ꯍꯥꯏꯖꯤꯜꯂꯨꯔꯕꯅꯤ ꯍꯧꯖꯤꯛꯇꯤ ꯀꯥꯎꯔꯒ ꯊꯥꯟꯊꯣꯔꯛꯑꯦꯗꯅ ꯃꯤ ꯂꯩꯕꯥꯛꯇꯨꯗꯒꯤ ꯍꯧꯖꯤꯛꯇꯤ ꯀꯔꯝꯕ ꯂꯩꯕꯥꯛꯇ ꯑꯃꯨꯛ ꯆꯪꯉꯒ ꯁꯩꯗꯥꯡꯉꯨꯗꯣꯔꯤꯌꯦ ꯑꯩꯈꯣꯏꯕꯨ ꯀꯥꯎꯔ ꯊꯜꯂꯛꯄꯕꯨ ꯀꯩꯗꯧꯋꯤ ꯍꯥꯏꯕꯒꯤ ꯂꯩꯕꯥꯛ ꯑꯃ ꯑꯃꯨꯛ ꯌꯧꯔꯦꯁꯦ ꯁꯤꯗ ꯑꯃꯨꯛ ꯅꯞꯄꯒ ꯂꯩꯁꯜꯂꯅꯤ ꯈꯔ ꯂꯩꯔꯒ ꯇꯣꯉꯥꯟ ꯊꯣꯛꯑ ꯂꯣꯏꯔꯤ ꯀꯩꯅꯣ ꯍꯦ ꯑꯄꯪꯕ ꯅꯨꯄꯤ ꯄꯪꯒꯅꯨꯅꯦ ꯅꯪꯒꯤ ꯅꯆꯥ ꯅꯁꯨꯗꯣ ꯀꯗꯥꯏꯗ ꯂꯩꯍꯟꯗꯣꯔꯤꯒꯦ ꯑꯩꯈꯣꯏꯅ ꯀꯨꯀꯤꯂꯦꯟ ꯍꯥꯏꯕ ꯑꯃ ꯊꯝꯕꯤꯔꯝꯗ꯭ꯔꯒꯗꯤ ꯃꯈꯣꯏ ꯍꯌꯦꯡ ꯏꯀꯥꯏꯔꯣꯏꯗ꯭ꯔꯣ ꯑꯄꯪꯕ ꯅꯨꯄꯤ ꯀꯨꯀꯤꯂꯦꯟꯅꯤꯅꯦ ꯑꯩꯈꯣꯏꯅ ꯇꯥꯜꯂꯤꯕꯁꯤ ꯈꯪꯉꯦꯗꯅ ꯐꯪꯗꯕꯁꯨ ꯌꯥꯔꯣꯏ ꯈꯪꯉꯦꯗꯅ ꯁꯤꯒꯤ ꯂꯩꯕꯥꯛꯁꯤꯗꯅꯦ ꯂꯩꯁꯜꯂꯒꯅꯦ ꯇꯣꯉꯥꯟ ꯆꯥꯒꯗꯕ ꯑꯗꯨꯒꯅꯦ ꯑꯩꯈꯣꯏꯒꯤ ꯀꯨꯀꯤꯂꯦꯟꯅꯅꯦ ꯃꯃꯤꯡ ꯊꯣꯟꯖꯤꯜꯂꯒꯅꯦ ꯂꯩꯍꯧꯒꯗꯕ ꯈꯪꯉꯦꯗꯅ ꯑꯄꯪꯕ ꯅꯨꯄꯤꯁꯤꯗꯤ ꯃꯥ ꯌꯥꯝ ꯆꯨꯝꯃꯦ ꯑꯩꯗꯤ ꯉꯁꯥꯏꯉꯩ ꯈꯜꯂꯨꯗꯕ ꯆꯨꯝꯃꯤꯅꯦ ꯏꯀꯥꯏꯕ ꯈꯪꯗ꯭ꯔꯁꯨ ꯃꯤꯅ ꯀꯥꯎꯔ ꯇꯥꯜꯂꯛꯑꯕꯁꯨ ꯀꯨꯀꯤꯂꯦꯟꯗꯤ ꯊꯝꯃꯝꯗꯕ ꯁꯨꯡꯌꯥ ꯌꯥꯗꯦ
ꯑꯁ ꯑꯩꯁꯦ ꯌꯥꯝ ꯄꯪꯕ ꯖꯥꯠꯅꯤꯀꯣ ꯌꯥꯝ ꯄꯪꯉꯦ ꯀꯨꯀꯤ ꯂꯦꯟ ꯊꯝꯃꯝꯗꯕ ꯁꯨꯡꯌꯥ ꯌꯥꯗꯦ ꯀꯨꯀꯤ ꯂꯦꯟ ꯐꯪꯗ꯭ꯔꯣꯕ ꯌꯥꯝ ꯍꯔꯥꯎꯏꯗ ꯑꯩꯗꯤ 이스 이비마 아무리 암단 놀라키노 그이더르게 내가 높았지 다음 야지 마망가 순나가 쿠키렌 방안이 높아다오 까오라까오라 이게 달락바 강해드나 난 놀라카노 다와야돼 강해드나 한tak수네 까오라까오라 달락가다 야 말리 아들 스럽푸디네 쌍아슬라 예닝데 놀라카노 장아지 이스 내가 높아디 얌 파서바니나 나삭도 내가 끼노가 만질리두가 미가 녹내비 아하하 Leibak ase ingna jingna nungsi chanana leiminaba leibak makhal namani nokoi kharna bobom lakslaga karigino tongan chage tokhainan lampi hairibadi kana lei mukhui sing ase mangok sum pai in ko he hanta muksu mo kau talale edana masibun namakse nangna kaba is kariya aina ni kai naga tasna biri he Nanga natro, tuan sarage lampiu terubadagi natro. Kau katantri do ibima. Hi, engwana katais naradana. Ibima, tauraga butawi habini kenyo. Kukilian bo pangdi, masih kukilian pangdurubani na. Luki ba meando, kanga ba laina wariba, kanga ba. Nolakano, kocu dumat naga mu bani. Dau tum yadini ya. Nolakano. Is tay na biro hello ina ingonda ai kuchuga so panabiri makokdagi hodong se loktoga masamani bukhangdi tuga ai kuchuga se mui kai sa hai sari ki lebi makike hai kana no adwai dan san phoina ri la ha tholo law ahang bada lawo tholo lawo kana no amurei makhon na matai na his maitai oiramani his Maitai se mabu yang payan tai. Aku ini napsal laga ni lehu tapi andi. Hendak tini kukilian pangi dana. Atau nangi kukilian pangi ada pangi dana ya. Nolak kanungko. Is, engono tes nabi se mohor adam ni. Ibu yang nokan baik tak. Ya zare ibu ma. Ya ibu ma wati ngabi. Atau ada lepo. Anak sina kau risek. Kali hai banodo hangurasi. Aduga minung silek na pamaung gani panghai da haijan nga dawa khangi dana oi da bakrati ngang da bayadi lawa sangorasi ibima nakhoi deng sai dagi ngorong ngang na di bado is nangdi nakokta su hogdong bakon chari ne kari matong no sidi hema nakhoi bu kari jatino maitei di man de ta is kok ta hogdong bakon sarga kai dawrange nang na tholai bro Sahali ba. Ay ma, kaya namin tawin na sinabiz dia. May pima, mga sanganga sinamra maludi ba. Kariza tinos ko. Matunay na kitri. Ay ma, nung sinaba tawin tawaga, sakway nagkengzal remi. Sa hindi kamay tawa ni sidi mangzaredo. Ay drama ho tabayadre. Haurage drama. Abo, ekwisi, niya manasuni. Leibiyaro haida na pagpuba. Ekwisi abo, leibam laigtalda na ni. Abo ko'y ginagta, lairaki haida na. Lakli ni abo. Abo, ekwoy mo laihalaro itro. Is, ngasay tuwa mi ba kwan pamduga, hozi tuwa iba kwan dasige. Is, kaya rakiyan na liba. Magase, drama di malise. Is, adubu, miya manaso pubirak mamali ni. Masambuk da hani kang daba makayila iba si. Kan birage da. Oh, yayi. Abo ko'y da ni, layra su yayi da. Nako'y da layning ba matampaw ba. Kan layo ta. Lao. Abo kitong iloo ko. Ibema, ako'y Manipuran lay diba? Siniya madi, may tay masasinse. Pagkarabasani mabu. Tuwala taraba, awana taraba, singin matayam, pangkrasani. Lawa, mi batababa, dalagay ko'y Manipuran di. Lawa, abo kitong iloko. Ay ma, ako'y yabok siyang payas. Ako'y kukilian soy dredo na. Ibema, kari pangani hai bano.
Is tagar masih thunu bisi mana jepang bani o abo ke smai di ibok se yam phai hai ba abo ki ting da tung injara ke tapi mo I yam harab re abo yam nungai re abo ki tung ila ke tapi ba ho ro is jatam ni sidi angau bi ra kai no lawa abo chala mage ko tung ilo hai amure aku ki kukilin phang do re khang abo as binu siga se tin le yo jani masi hanu busy as pang mana aina drama tak sun mane as mapira ka sir le gani satri o mai matong ina roi mo khoi de lai ra si yam harawe da asimati ti ha soi dra bani ai ko ki kukili hai ma asing bagilo ai dia harawe ka mai gani ai ko ki kukilen phang do re ai ko ki kukilen phang do re Hey, amure, ayah nak mana itu? Nan mau nak kanu nak? Nan mau ni kukilin coba ni bang di hari nak mana? Ha? Pandang mana sih? Kukilin kan nak? Nan dong thor bangat ni sih. Hei, pandang apa kukilin? Ayah nak mana nak ramai? Tunggu yang ayah ni. Mani pudanya kukilin pandang apa? Nan mana nak ramai?